ꯑꯗꯒꯤꯗꯤ ꯋꯥꯌꯨ ꯑꯝꯕꯨ ꯄꯥꯝꯖꯔꯕ ꯅꯨꯡꯁꯤ ꯍꯦꯛꯇ ꯐꯣꯡꯗꯣꯛꯁꯤ ꯅꯨꯡꯁꯤꯔꯕ ꯄꯥꯝꯕꯨ ꯄꯥꯝꯖꯔꯕ ꯅꯨꯡꯁꯤ ꯍꯦꯛꯇ. Let's start. Go. ꯑꯩꯒꯤ ꯏꯆꯥꯅꯨꯄꯥ ꯐꯥꯒꯦꯅ ꯈꯜꯂꯤꯗꯣ ꯈꯣꯏꯊꯣꯛꯇꯕꯅꯤ ꯈꯪꯉꯣ ꯑꯩ ꯆꯠꯂꯦ. ꯑꯩꯈꯣꯏ ꯈꯨꯟꯒꯤ ꯂꯩꯁꯥ ꯃꯌꯥꯝ ꯅꯪꯉꯣꯟꯗ ꯂꯛꯅꯔꯦ ꯂꯩꯀꯥꯏ ꯅꯛꯅ ꯂꯩꯅꯔꯒ ꯍꯥꯏꯕ ꯈꯪꯃꯟꯅꯦ ꯌꯥꯏꯁ꯭ꯀꯨꯜꯒꯤ ꯄꯥꯈꯪ. ꯕꯨꯠ ꯊꯣꯛꯂꯛꯇꯣꯔꯦ ꯕꯨꯠ. ꯑꯩꯗꯤ ꯃꯤꯅ ꯉꯝꯕ ꯌꯥꯗꯦ ꯑꯩꯅ ꯉꯝꯂꯗꯤ ꯌꯥꯗꯦꯕ ꯑꯩꯅ ꯉꯝꯃꯒꯗꯤ ꯅꯨꯡꯉꯥꯏꯕ꯭ꯔꯥ ꯇꯥꯏꯝꯅꯦꯕ ꯑꯩꯗꯤ. ꯈꯣꯏꯗꯧꯇꯤ ꯀꯥꯕꯅꯦ ꯍꯥꯏꯗꯣ ꯈꯣꯡꯄꯥꯛ ꯀꯥꯎꯕꯅꯦ. ꯅꯪꯕꯨ ꯍꯥꯝꯃꯕ꯭ꯔꯣ ꯏꯃꯥꯒꯤ ꯏꯕꯨꯡꯉꯣ? ꯋꯥꯔꯛꯑꯣ ꯑꯩꯒꯤ ꯏꯆꯥꯅꯨꯄꯥ ꯐꯥꯒꯦꯅ ꯈꯜꯂꯤꯗꯣ ꯈꯣꯏꯊꯣꯛꯇꯕꯅꯤ ꯈꯪꯉꯣ ꯑꯩ ꯆꯠꯂꯦ. Kawaka samina do sallatari ukha wakada jeng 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 laikai gi isan tumbi do Delhi da lai dam changare halakpura halakta angang pur gala I mappa yaurakti oh Tarzan oh my Tarzan napina ron se salu चल लोरे कहीं बाहर ना नुपादुदी शक्ति ताकले ती ताकले यम ती हाउती ना मधु थेंगे ताती अमुक फूसे वरन जसी कहीं नो ने सोल लब पकंग ले छबी कया माइ दबो कन्न बा दुगल ब कॉस्मेटिक अमल जरे मियांग यु मांग थोल लगे थुमाई कन मसी तेबे मतन ममाई खुदमग लोइना कल्ला दबने दु पकंग ले छबी खुदमग लोइना तेबियो को थुमाई कन ngasimak तेबियो ngasimak लेबियो तौबु तबु आईडी तैरो Này tài quá.